ꯅꯤꯡꯇꯝꯕ ꯄꯥꯝꯃꯤꯕ ꯃꯅꯤꯄꯨꯔꯗꯣ ꯆꯣꯈꯥꯏꯔꯒ ꯃꯄꯥꯡꯒꯜ ꯁꯣꯜꯂꯒ ꯆꯣꯏꯒꯥꯏꯅꯔꯒ ꯂꯩꯕ ꯃꯩꯇꯩꯗꯨꯔ ꯅꯈꯣꯏꯅ ꯄꯥꯝꯃꯤꯗꯣ? ꯑꯩꯈꯣꯏꯅ ꯇꯣꯛꯄ ꯌꯥꯔꯣꯏ꯫ ꯃꯈꯣꯏ ꯀꯨꯀꯤ ꯃꯨꯊꯠꯀꯗꯕꯅꯦꯕ꯫ ꯃꯅꯤꯄꯨꯔꯒꯤ ꯂꯩꯃꯥꯏꯗꯒꯤ ꯀꯨꯀꯤ ꯃꯨꯊꯠꯀꯗꯕꯅꯦꯕ꯫ ꯕꯤꯀꯣꯁ ꯃꯅꯤꯄꯨꯔ ꯍꯥꯏꯕꯁꯦ ꯑꯩꯈꯣꯏ ꯏꯄꯥ ꯏꯄꯨꯒꯤ ꯏꯅꯅꯦꯕ ꯉꯥꯡꯂꯛꯏꯁꯦ꯫ ꯑꯗꯨꯅ ꯑꯩꯈꯣꯏꯅ ꯉꯁꯥꯏ ꯑꯁꯣꯝꯗ ꯀꯔꯤ ꯀꯧꯏ, ꯉꯁꯥꯏ ꯑꯩ, ꯅꯠꯇꯦ, ꯀꯔꯤ ꯑꯃ ꯂꯝ ꯑꯁꯣꯝꯒꯤꯗꯣ, ꯃꯣꯏ ꯑꯩꯅ ꯖꯨꯀꯣ ꯚꯦꯂꯤ, ꯖꯨꯀꯣ ꯚꯦꯂꯤ ꯃꯥꯡꯗꯧꯔꯦ ꯍꯥꯏꯔꯀꯥꯟꯗ ꯑꯩꯈꯣꯏꯅ ꯋꯥꯔꯤꯁꯤ ꯊꯋꯥꯏ꯫ ꯑꯥꯗ ꯀꯔꯤ, ꯁꯤꯔꯣꯏ ꯂꯤꯂꯤ ꯃꯥꯡꯗꯧꯔꯦ ꯍꯥꯏꯔꯀꯥꯟꯗ ꯊꯋꯥꯏ ꯋꯥꯔꯤꯁꯦ, ꯑꯥꯒꯤ ꯄꯤꯂꯔ ꯋꯥ ꯑꯃ ꯃꯥꯡꯉꯦ ꯍꯥꯏꯔꯀꯥꯟꯗ ꯊꯋꯥꯏ ꯋꯥꯔꯤꯁꯦ, ꯃꯐꯝꯗꯨꯗ ꯑꯩꯈꯣꯏ ꯆꯠꯂꯨꯕꯒ ꯂꯩꯔꯨꯕ ꯌꯥꯍꯟꯗ꯭ꯔꯦꯕ ꯁꯤꯁꯇꯦꯝꯁꯤꯅ꯫ ꯑꯗꯨ ꯑꯩꯈꯣꯏꯒꯤ ꯊꯋꯥꯏ ꯋꯥꯔꯤꯁꯦ, ꯍꯥꯏꯔꯤꯕꯁꯤꯡꯁꯦ ꯑꯩꯈꯣꯏ ꯏꯄꯥ ꯏꯄꯨꯒꯤ ꯏꯅ ꯀꯂꯝꯕ, ꯌꯦꯛꯑꯝꯕ ꯉꯝꯈꯩ ꯑꯣꯏꯕꯒꯤꯅꯦꯕ꯫ ꯑꯗꯨꯒꯤ ꯏꯗꯣ, ꯑꯗꯨꯒꯤ ꯅꯨꯡꯁꯤꯕ, ꯂꯩꯕꯥꯛ ꯅꯨꯡꯁꯤꯕꯗꯣ ꯃꯩꯇꯩ ꯈꯨꯗꯤꯡꯃꯛ ꯌꯥꯎꯔꯤꯕ꯫ ꯃꯁꯤꯒꯤꯁꯦ ꯑꯃꯨꯛꯇꯪ ꯄꯣꯛꯈꯥꯏꯍꯟꯁꯦꯕ꯫ ꯑꯗꯨꯒ ꯀꯨꯀꯤꯅ ꯑꯩꯈꯣꯏꯒꯤ ꯃꯥꯌꯣꯛꯇ ꯂꯦꯞꯄ ꯉꯝꯕ꯭ꯔꯥ ꯌꯦꯡꯁꯦꯕ꯫ ꯀꯅꯥꯅ ꯑꯩꯈꯣꯏ ꯃꯥꯌꯣꯛꯇ ꯂꯦꯞꯄ ꯉꯝꯕ꯭ꯔꯥ ꯌꯦꯡꯁꯦꯕ꯫ ꯑꯗꯨꯒ ꯑꯩꯈꯣꯏꯅ ꯂꯥꯜꯍꯧꯕꯗꯁꯨ ꯍꯥꯏꯔꯤꯁꯦ, ꯅꯈꯣꯏ ꯅꯤꯡꯇꯝꯕ ꯇꯥꯟꯅꯤꯡꯉꯒ ꯇꯥꯟꯖꯧ꯫ ꯑꯗꯣ ꯅꯣꯏ ꯅꯤꯡꯇꯝꯕ ꯇꯥꯜꯂꯤꯅꯦꯅ ꯃꯩꯇꯩ ꯀꯟꯈꯠꯄ ꯌꯥꯔꯣꯏ, ꯃꯅꯤꯄꯨꯔꯅꯤ, ꯑꯗꯒꯤ ꯑꯇꯣꯞꯄ ꯖꯥꯇꯤꯁꯨ ꯇꯧꯔꯒ ꯑꯩꯈꯣꯏꯁꯦ ꯃꯅꯤꯄꯨꯔ ꯇꯧꯒꯗꯕꯅꯤ ꯀꯥꯏꯅ ꯃꯩꯇꯩꯒꯤ ꯑꯣꯔꯒꯅꯥꯏꯖꯦꯁꯟꯗꯣ ꯑꯇꯣꯞꯄ ꯖꯥꯇꯤꯅ ꯄ꯭ꯔꯁꯤꯗꯦꯟ ꯑꯣꯏꯔꯒ ꯋꯥ ꯉꯥꯡꯍꯟꯕ ꯌꯥꯔꯣꯏ꯫ ꯑꯩꯈꯣꯏ ꯃꯩꯇꯩꯅ ꯃꯩꯇꯩꯒꯤ ꯉꯥꯡꯒꯅꯤ꯫ ꯁꯤꯗ ꯀꯝꯃꯨꯅꯦꯜꯅꯤ ꯈꯣꯠꯅꯤ ꯍꯥꯏꯔꯛꯀꯅꯨ꯫ ꯃꯔꯝꯗꯤ ꯀꯟꯁꯇꯤꯇ꯭ꯌꯨꯁꯟꯗ ꯃꯩꯇꯩ ꯌꯣꯛꯈꯠꯇꯕ ꯌꯥꯗꯦ ꯍꯥꯏꯗꯤ ꯌꯥꯎꯗꯦ꯫ ꯑꯗꯨꯅ ꯑꯩꯈꯣꯏꯅ ꯃꯅꯤꯄꯨꯔ ꯌꯣꯛꯈꯠꯂꯤꯅꯦ ꯍꯥꯏꯔꯒ ꯃꯩꯇꯩꯗꯤ ꯁꯨꯝ ꯅꯝꯊꯔꯕ, ꯃꯩꯇꯩꯗꯤ ꯁꯨꯝ ꯅꯝꯊꯔꯕ, ꯅꯣꯏꯅ ꯌꯣꯛꯀꯗꯕ ꯃꯅꯤꯄꯨꯔꯗꯣ ꯃꯥꯡꯈꯤꯅꯦꯕ꯫ ꯑꯗꯨ ꯑꯣꯏꯇꯥꯔꯗꯤ ꯅꯣꯏꯅ ꯅꯤꯡꯇꯝꯕ ꯄꯥꯝꯃꯤꯕ ꯃꯅꯤꯄꯨꯔꯗꯣ ꯆꯣꯈꯥꯏꯔꯒ ꯃꯄꯥꯡꯒꯜ ꯁꯣꯜꯂꯒ ꯆꯣꯏꯒꯥꯏꯅꯔꯒ ꯂꯩꯕ ꯃꯩꯇꯩꯗꯨꯔ ꯅꯈꯣꯏꯅ ꯄꯥꯝꯃꯤꯗꯣ? ꯑꯩꯈꯣꯏꯗꯤ ꯏꯟꯗꯤꯌꯥꯗ ꯂꯩꯒꯦꯔꯥ, ꯅꯣꯏꯅ ꯅꯤꯡꯇꯝꯕ ꯊꯝꯒꯦꯔꯥ, ꯕꯔꯃꯥꯗ ꯂꯩꯒꯦꯔꯥ, ꯆꯥꯏꯅꯥꯗ ꯂꯩꯒꯦꯔꯥ, ꯈꯪꯗꯦ, ꯃꯩꯇꯩ ꯀꯟꯗꯕ ꯌꯥꯗꯦ꯫ ꯃꯩꯇꯩ ꯀꯟꯕ ꯍꯥꯏꯕꯁꯦ ꯑꯩꯈꯣꯏꯒꯤ ꯇꯧꯗꯕ ꯌꯥꯗꯕ ꯏꯊꯧꯅꯤ꯫ ꯑꯩꯈꯣꯏꯁꯦ ꯉꯁꯤꯒꯤ, ꯑꯗꯨꯝ ꯑꯉꯥꯡꯅ ꯇꯧꯖꯁꯅꯤ, ꯁꯣꯝꯗ ꯑꯝꯇ ꯂꯦꯡꯁꯤꯟꯕꯤꯔꯣ ꯃꯌꯥꯝ꯫ ꯉꯁꯤ ꯑꯩꯈꯣꯏꯅ ꯑꯩꯈꯣꯏꯒꯤ ꯖꯦꯅꯦꯔꯦꯁꯟꯁꯤꯗꯩꯗ ꯀꯨꯀꯤꯒꯨꯝꯕ ꯑꯃꯅ ꯈꯨꯠ ꯊꯥꯔꯛꯏꯁꯦ ꯂꯥꯏꯕꯛ ꯌꯥꯝ ꯐꯔꯤꯅꯤ꯫ ꯑꯗꯨꯅ ꯁꯤꯒꯤ ꯋꯥꯍꯩꯁꯦ ꯍꯥꯏꯕ ꯌꯥꯔꯦꯅꯤ꯫ ꯅꯍꯥꯟꯈꯩꯗꯤ ꯀꯨꯀꯤ ꯄꯜꯂꯨꯅꯨ, ꯀꯝꯃꯨꯅꯦꯜ ꯑꯣꯏ ꯍꯥꯏꯅꯤ ꯇꯧ ꯂꯩꯔꯝꯗ꯭ꯔꯣ? ꯁꯨꯡꯉꯥꯡ ꯉꯥꯡꯍꯟꯗꯦꯕ CSO ꯃꯌꯥꯝꯁꯤꯅ꯫ ꯃꯁꯤꯗꯩꯗ ꯑꯩꯈꯣꯏꯁꯦ ꯌꯥꯝꯅ ꯁꯦꯀꯨꯂꯔ ꯑꯣꯏꯕ ꯁꯥꯒꯠꯂꯛꯇꯅꯀꯣ, ꯃꯩꯇꯩ ꯀꯥꯏꯅ ꯍꯥꯞꯆꯤꯟꯗꯅꯀꯣ, ꯁꯅꯥꯃꯍꯤ ꯅꯤꯡꯗꯕ ꯃꯌꯥꯝ ꯃꯩꯇꯩ ꯀꯥꯏꯅ ꯍꯥꯞꯆꯤꯟꯗꯅ ꯇꯧꯗꯅ ꯇꯧ ꯂꯩꯔꯦꯕ꯫ ꯌꯥꯔꯣꯏ꯫ ꯑꯩꯈꯣꯏ ꯃꯩꯇꯩ ꯀꯟꯗꯕ ꯌꯥꯔꯣꯏ꯫ ꯃꯩꯇꯩꯒꯤ ꯑꯦꯒꯦꯟꯁꯇꯁꯨ ꯂꯦꯞꯄꯤꯒꯅꯨ꯫ ꯃꯩꯇꯩ ꯀꯟꯕ ꯍꯥꯏꯕꯁꯦ ꯀꯜꯂꯀꯥꯟꯗꯅꯤ ꯅꯈꯣꯏꯅ, ꯅꯍꯥꯔꯣꯟꯗꯁꯨ ꯑꯩꯅ ꯍꯥꯏꯅꯤꯡꯉꯤꯁꯦ, ꯅꯈꯣꯏꯅ ꯅꯤꯡꯇꯝꯕ ꯄꯥꯝꯕ ꯂꯩꯕꯥꯛꯇꯣ ꯅꯪꯅ ꯄꯥꯟꯕ ꯃꯇꯝꯗ ꯆꯣꯏꯖꯥꯏꯅꯔꯣ ꯃꯩꯇꯩꯔ ꯅꯣꯏꯅ ꯄꯥꯝꯃꯤꯁꯦ, ꯃꯄꯥꯡꯒꯜ ꯀꯟꯕ ꯃꯩꯇꯩꯔ ꯃꯨꯟꯅ ꯈꯜꯂꯒ ꯇꯧꯕꯤꯌꯨ꯫ ꯀꯣ, ꯑꯩꯈꯣꯏꯗꯤ ꯏꯟꯗꯤꯌꯥꯗ ꯂꯩꯒꯦꯔꯥ, ꯑꯩꯈꯣꯏ ꯏꯟꯗꯤꯌꯥꯒꯤ ꯑꯦꯒꯦꯟꯁꯇꯁꯨ ꯂꯩꯔꯣꯏ꯫ ꯑꯩꯈꯣꯏꯗꯤ ꯂꯣꯐꯨꯜ ꯑꯣꯏꯕ ꯑꯣꯔꯒꯅꯥꯏꯖꯦꯁꯟꯅꯤ꯫ ꯆꯥꯏꯅꯥꯗ ꯂꯩꯒꯦꯔꯥ, ꯕꯔꯃꯥꯗ ꯂꯩꯒꯦꯔꯥ, ꯑꯩꯈꯣꯏ ꯉꯥꯛ ꯂꯩꯒꯦꯔꯥ, ꯃꯩꯇꯩ ꯀꯟꯗꯕ ꯁꯨꯡꯌꯥ ꯌꯥꯔꯣꯏ꯫ ꯑꯗꯨꯅ ꯃꯩꯇꯩ ꯀꯟꯅꯕ ꯆꯪꯁꯤꯜꯂꯛꯄ ꯊꯕꯛꯁꯤꯗꯩꯗ ꯑꯩꯈꯣꯏ ꯃꯩꯇꯩ ꯈꯨꯗꯤꯡꯃꯛꯅ ꯑꯩꯈꯣꯏꯕꯨ ꯁꯄꯣꯔꯠ ꯇꯧꯕꯤꯒꯗꯕꯅꯤ꯫ ꯃꯔꯝꯗꯤ ꯑꯩꯈꯣꯏ ꯁꯤꯒꯤ ꯖꯦꯅꯦꯔꯦꯁꯟꯁꯤꯗ ꯄꯣꯛꯎꯔꯦꯕ꯫ ꯆꯍꯤ 7 ꯈꯨꯟꯇꯥꯛꯄꯒꯤ ꯃꯇꯝꯗ ꯑꯩꯈꯣꯏꯁꯦ ꯄꯣꯛꯑꯝ ꯇꯥꯔꯗꯤ ꯃꯇꯝꯗꯨꯗ ꯑꯩꯈꯣꯏ ꯑꯋꯥꯒ ꯂꯥꯟ ꯊꯦꯡꯅꯔꯝꯒꯅꯦꯕ꯫ ꯑꯩꯈꯣꯏ ꯏꯄꯥ ꯏꯄꯨꯁꯤꯡꯗꯨꯅ ꯃꯗꯨꯒꯤ ꯖꯦꯅꯦꯔꯦꯁꯟꯗꯨꯗ ꯄꯣꯛꯎꯕꯅꯤ, ꯃꯣꯏꯅ ꯂꯥꯟ ꯊꯦꯡꯅꯔꯝꯕ, ꯀꯟꯕꯤꯔꯝꯕꯒꯤ ꯅꯠꯇ꯭ꯔꯣ ꯑꯩꯈꯣꯏ ꯉꯁꯤ ꯂꯩꯔꯤꯁꯦ? ꯑꯗꯣ ꯁꯤꯗ ꯀꯨꯀꯤꯅ ꯑꯩꯈꯣꯏꯗ ꯁꯤ ꯌꯧꯅ ꯇꯧꯔꯀꯥꯟꯗ ꯑꯩꯈꯣꯏ ꯀꯝꯃꯨꯅꯦꯜ ꯑꯣꯏꯕ ꯌꯥꯔꯣꯏ, ꯃꯅꯤꯄꯨꯔ ꯑꯩꯁꯦ ꯑꯄꯨꯟꯕꯅꯦꯅ ꯇꯧ ꯂꯩꯕꯒꯤ ꯋꯥꯔꯤ ꯃꯌꯥꯝꯁꯦ ꯇꯣꯛꯄꯤꯔꯣ, TVꯗꯁꯨ ꯇꯣꯛꯄꯤꯔꯣ, ꯅꯠꯇ꯭ꯔꯒꯗꯤ ꯑꯩꯈꯣꯏꯁꯦ ꯄ꯭ꯔꯖꯥꯁꯦ ꯂꯣꯏꯅ ꯀꯟꯐ꯭ꯌꯨꯁ ꯆꯠꯂꯦꯕ, ꯀꯟꯐ꯭ꯌꯨꯖꯟ ꯆꯠꯂꯦꯕ꯫ ꯃꯩꯇꯩ ꯑꯝꯇ ꯀꯟꯈꯤꯁꯦꯕ, ꯃꯅꯤꯄꯨꯔ ꯀꯟꯅꯕ꯭ꯔꯥ ꯌꯦꯡꯁꯦꯕ꯫ ꯃꯅꯤꯄꯨꯔ ꯀꯟꯕ ꯍꯥꯏꯕꯁꯦ ꯃꯩꯇꯩ ꯀꯜꯂꯀꯥꯟꯗ ꯈꯛꯇꯅꯤ꯫ ꯑꯗꯨ ꯈꯛꯇꯅꯤ ꯏꯃꯥ ꯃꯌꯥꯝꯗ ꯍꯥꯏꯖꯅꯤꯡꯕ꯫ ꯈꯨꯔꯨꯝꯖꯔꯤ꯫